ꯉꯁꯤ ꯅꯨꯃꯤꯗꯥꯡꯋꯥꯏꯔꯝ ꯐꯣꯡꯈꯤꯕ ꯄꯥꯎꯖꯦꯜ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯌꯥꯝꯗ ꯈꯨꯗꯣꯜ ꯇꯝꯖꯒꯦ꯫ ꯀꯨꯀꯤ MLAꯁꯤꯡꯅ ꯃꯅꯤꯄꯨꯔꯗ ꯑꯅꯧꯕ ꯂꯩꯉꯥꯛ ꯁꯦꯝꯕꯗ ꯁꯦꯟꯇꯔꯗ ꯃꯟ ꯇꯤꯛꯅꯔꯤ꯫ ꯁꯦꯟꯇ꯭ꯔꯦꯜ BJP ꯂꯩꯉꯥꯛꯅ PR ꯊꯝꯂꯤꯕ ꯃꯅꯤꯄꯨꯔ ꯁ꯭ꯇꯦꯠꯇ ꯄꯣꯄꯨꯂꯔ ꯒꯚꯔꯟꯃꯦꯟꯠ ꯑꯃ ꯑꯊꯨꯕꯗ ꯁꯦꯝꯅꯕ ꯍꯣꯠꯅꯔꯤꯕ ꯑꯁꯤꯗ ꯀꯨꯀꯤ MLAꯁꯤꯡꯅ ꯀꯔꯤꯒꯨꯝꯕ ꯁꯦꯟꯇꯔꯅ ꯃꯈꯣꯏꯅ ꯇꯥꯜꯂꯤꯕ ꯗꯕꯤ ꯌꯨꯅꯤꯌꯟ ꯇꯦꯔꯤꯇꯣꯔꯤ ꯋꯤꯊ ꯂꯦꯖꯤꯁꯂꯦꯆꯔ ꯄꯤꯒꯅꯤ ꯍꯥꯏꯕꯒꯤ ꯑꯏꯕ ꯏꯟꯁꯨꯔꯦꯟꯁ ꯄꯤꯔꯒꯗꯤ ꯒꯚꯔꯟꯃꯦꯟꯠꯅ ꯂꯩꯉꯥꯛ ꯁꯦꯝꯕꯒꯤ ꯊꯧꯔꯥꯡ ꯑꯁꯤꯗ ꯀꯨꯀꯤ MLAꯁꯤꯡꯅ ꯁꯄꯣꯔꯠ ꯇꯧꯒꯅꯤ ꯍꯥꯏꯅ ꯐꯣꯡꯗꯣꯛꯈ꯭ꯔꯦ꯫ ꯗꯤ ꯄ꯭ꯔꯤꯟꯠꯅ ꯂꯧꯕ ꯏꯟꯇꯔꯚ꯭ꯌꯨ ꯑꯃꯗ ꯆꯨꯔꯥꯆꯥꯟꯄꯨꯔ ꯗꯤꯁꯇ꯭ꯔꯤꯛꯀꯤ ꯁꯥꯏꯀꯣꯠ ACꯗꯒꯤ ꯀꯥꯔꯛꯄ MLA ꯄꯥꯎꯔꯤꯌꯥꯜꯅ ꯀꯨꯀꯤ MLAꯁꯤꯡꯒꯤ ꯃꯍꯨꯠ ꯁꯤꯜꯂꯗꯨꯅ ꯐꯣꯡꯗꯣꯛꯈꯤꯕꯗ, ꯃꯅꯤꯄꯨꯔꯒꯤ ꯀꯨꯀꯤ MLAꯁꯤꯡꯅ ꯀꯔꯤꯒꯨꯝꯕ ꯍꯧꯖꯤꯛ ꯁꯦꯟꯇ꯭ꯔꯦꯜ BJP ꯂꯩꯉꯥꯛꯀ ꯆꯠꯊꯔꯤꯕ ꯅꯤꯒꯣꯁꯤꯌꯦꯁꯟ ꯑꯁꯤꯗ ꯒꯚꯔꯟꯃꯦꯟꯠꯅ ꯀꯨꯀꯤ ꯃꯤꯌꯥꯝ ꯑꯃꯗꯤ ꯀꯨꯀꯤ MLAꯁꯤꯡꯅ ꯇꯥꯜꯂꯤꯕ ꯗꯕꯤ ꯌꯨꯅꯤꯌꯟ ꯇꯦꯔꯤꯇꯣꯔꯤ ꯋꯤꯊ ꯂꯦꯖꯤꯁꯂꯦꯆꯔ ꯑꯁꯤ ꯑꯏꯕ ꯑꯣꯏꯅ ꯊꯥꯖꯕ ꯄꯤꯔꯛꯂꯕꯗꯤ, ꯃꯅꯤꯄꯨꯔꯗ ꯑꯅꯧꯕ ꯒꯚꯔꯟꯃꯦꯟꯠ ꯑꯃ ꯁꯦꯝꯕꯒꯤ ꯊꯧꯔꯥꯡ ꯇꯧꯔꯤꯕ ꯑꯁꯤꯗ ꯀꯨꯀꯤ MLAꯁꯤꯡ ꯁꯄꯣꯔꯠ ꯇꯧꯒꯅꯤ ꯍꯥꯏꯈꯤꯕꯒ ꯂꯣꯏꯅꯅ ꯃꯈꯣꯏꯒꯤ ꯗꯤꯃꯥꯟ ꯑꯁꯤ ꯁꯦꯟꯇꯔꯅ ꯄꯤꯗ꯭ꯔꯕꯗꯤ ꯃꯗꯨꯗ ꯊꯣꯛꯂꯛꯄ ꯗꯥꯏꯇ ꯄꯨꯝꯅꯃꯛ ꯃꯈꯣꯏꯅ ꯊꯦꯡꯅꯒꯅꯤ ꯍꯥꯏꯅ ꯐꯣꯡꯗꯣꯛꯈꯤ꯫ ꯑꯗꯨꯒ ꯑꯇꯣꯞꯄ ꯃꯁꯥꯒꯤ ꯃꯃꯤꯡ ꯃꯊꯥ ꯐꯣꯡꯗꯣꯛꯅꯤꯡꯗꯕ ꯃꯅꯤꯄꯨꯔꯒꯤ ꯀꯨꯀꯤ-ꯖꯣ ꯐꯨꯔꯨꯞꯇꯒꯤ ꯀꯥꯔꯛꯈꯤꯕ MLA ꯑꯃꯅ ꯑꯦꯖꯦꯟꯁꯤ ꯑꯁꯤꯗ ꯐꯣꯡꯗꯣꯔꯛꯄꯒꯤ ꯃꯇꯨꯡ ꯏꯟꯅ, ꯀꯨꯀꯤ-ꯖꯣ MLAꯁꯤꯡꯅ ꯇꯥꯜꯂꯤꯕ ꯗꯥꯕꯤꯁꯤꯡ ꯑꯁꯤ ꯁꯦꯟꯇꯔꯒꯤ ꯍꯥꯏꯕ ꯏꯟꯗꯕ ꯑꯣꯏꯅ ꯎꯔꯒꯁꯨ ꯀꯔꯤꯁꯨ ꯀꯥꯏꯗꯦ꯫ ꯃꯈꯣꯏꯅ ꯄꯥꯔꯇꯤꯗꯒꯤ ꯇꯥꯟꯊꯣꯛꯂꯕꯁꯨ ꯃꯈꯣꯏꯗ ꯀꯔꯤꯒꯨꯝꯕ ꯑꯀꯥꯏꯕ ꯑꯃꯠꯇ ꯂꯩꯇꯦ ꯍꯥꯏꯈꯤ꯫ ꯃꯅꯤꯄꯨꯔꯒꯤ ꯀꯨꯀꯤ-ꯖꯣ ꯀꯝꯃꯨꯅꯤꯇꯤꯗꯒꯤ ꯀꯥꯔꯛꯈꯤꯕ MLAꯁꯤꯡꯒꯤ ꯃꯍꯨꯠ ꯁꯤꯟꯗꯨꯅ ꯍꯥꯏꯔꯤꯕ MLA ꯑꯅꯤ ꯑꯁꯤꯅ ꯅ꯭ꯌꯨꯁ ꯑꯦꯖꯦꯟꯁꯤꯗ ꯐꯣꯡꯅ ꯃꯈꯣꯏꯒꯤ ꯑꯅꯤꯡꯕ ꯑꯄꯥꯝꯕ ꯑꯗꯨꯗ ꯆꯞ ꯂꯦꯞꯈꯤꯕꯒꯤ ꯋꯥꯐꯝ ꯑꯁꯤꯅ ꯇꯥꯛꯂꯕ ꯑꯁꯤ ꯀꯨꯀꯤ-ꯖꯣ ꯃꯤꯌꯥꯝꯅ ꯑꯃꯗꯤ MLAꯁꯤꯡꯅ ꯄꯥꯝꯂꯤꯕ ꯃꯅꯤꯄꯨꯔꯗ ꯌꯨꯅꯤꯌꯟ ꯇꯦꯔꯤꯇꯣꯔꯤ ꯋꯤꯊ ꯂꯦꯖꯤꯁꯂꯦꯆꯔꯒꯤ ꯗꯤꯃꯥꯟ ꯑꯁꯤ ꯁꯦꯟꯇ꯭ꯔꯦꯜ ꯒꯚꯔꯟꯃꯦꯟꯠꯗ ꯃꯟꯇꯤꯛꯅꯕ ꯑꯃꯒꯨꯝ ꯎꯔꯛꯂꯤ ꯍꯥꯏꯅ ꯑꯦꯖꯦꯟꯁꯤ ꯑꯁꯤꯅ ꯐꯣꯡꯗꯣꯔꯛꯂꯤ꯫ ꯑꯃꯔꯣꯝꯗ, ꯀꯔꯤꯒꯨꯝꯕ BJP central ꯂꯩꯉꯥꯛꯅ PR ꯊꯝꯂꯤꯕ ꯃꯅꯤꯄꯨꯔꯗ PRꯒꯤ ꯃꯇꯝ ꯍꯥꯏꯕꯗꯤ ꯃꯊꯪ ꯊꯥꯒꯤ ꯐꯦꯕ꯭ꯔꯨꯋꯥꯔꯤ 12ꯗ ꯆꯍꯤ ꯐꯥꯔꯒꯅꯤ꯫ ꯅꯨꯃꯤꯠ ꯈꯔꯅꯤꯇ ꯉꯥꯏꯔꯕ ꯃꯇꯝ ꯑꯁꯤꯗ ꯀꯨꯀꯤ MLAꯁꯤꯡꯅ ꯁꯄꯣꯔꯠ ꯇꯧꯗ꯭ꯔꯕꯗꯤ ꯁꯦꯟꯇ꯭ꯔꯦꯜ ꯒꯚꯔꯟꯃꯦꯟꯠꯀꯤ ꯄ꯭ꯂꯥꯟ ꯑꯁꯤ ꯃꯄꯨꯡ ꯐꯥꯔꯣꯏꯗꯕꯒꯤ ꯃꯃꯤ ꯎꯔꯛꯂꯤ꯫ ꯂꯣꯏꯅꯅ ꯀꯔꯤꯒꯨꯝꯕ ꯐꯦꯕ꯭ꯔꯨꯋꯥꯔꯤ 13 ꯐꯥꯎꯕꯒꯤ ꯃꯅꯨꯡꯗ ꯃꯅꯤꯄꯨꯔꯒꯤ ꯑꯣꯏꯅ ꯑꯅꯧꯕ ꯁꯔꯀꯥꯔ ꯁꯦꯝꯍꯧꯗ꯭ꯔꯕꯗꯤ ꯍꯧꯖꯤꯛ ꯂꯩꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯁꯤ ꯗꯤꯖꯣꯜꯚ ꯇꯧꯈ꯭ꯔꯒꯅꯤ꯫ ꯃꯈꯥ ꯇꯥꯔꯛꯄ ꯄꯥꯎꯗ, ꯌꯨꯅꯤꯌꯟ ꯍꯣꯝ ꯃꯤꯅꯤꯁꯇꯔ ꯑꯃꯤꯠ ꯁꯥꯍ ꯗꯤꯕ꯭ꯔꯨꯒꯔꯗ ꯊꯨꯡꯈ꯭ꯔꯦ꯫ ꯀꯨꯀꯤ MLAꯁꯤꯡ ꯋꯥꯔꯤ ꯁꯥꯅꯕꯒꯤ ꯋꯥꯐꯝ ꯂꯩꯈꯥꯏ ꯇꯥꯕ ꯉꯝꯗ꯭ꯔꯦ꯫ ꯅꯨꯃꯤꯠ ꯅꯤꯅꯤꯒꯤ ꯈꯣꯡꯆꯠꯇ ꯌꯨꯅꯤꯌꯟ ꯍꯣꯝ ꯃꯤꯅꯤꯁꯇꯔ ꯑꯃꯤꯠ ꯁꯥꯍ ꯉꯁꯤ ꯅꯨꯃꯤꯗꯥꯡ ꯋꯥꯏꯔꯝ ꯑꯞꯄꯔ ꯑꯁꯥꯝꯒꯤ ꯗꯤꯕ꯭ꯔꯨꯒꯔꯗ ꯊꯨꯡꯈꯤꯕꯒ ꯂꯣꯏꯅꯅ BJPꯒꯤ ꯂꯨꯆꯤꯡꯕꯁꯤꯡꯒꯤ ꯑꯣꯏꯕ ꯃꯤꯐꯝ ꯄꯥꯡꯊꯣꯛꯅꯕ ꯁꯦꯝ ꯁꯥꯕ ꯂꯣꯏꯈ꯭ꯔꯦ꯫ ꯃꯅꯤꯄꯨꯔꯒꯤ ꯀꯨꯀꯤ MLAꯁꯤꯡ ꯋꯥꯔꯤ ꯁꯥꯅꯕꯒꯤ ꯃꯇꯥꯡꯗ ꯂꯩꯈꯥꯏ ꯇꯥꯕ ꯉꯝꯗ꯭ꯔꯤ꯫ ꯍꯣꯝ ꯃꯤꯅꯤꯁꯇ꯭ꯔꯤꯒꯤ ꯗꯤꯕ꯭ꯔꯨꯒꯔꯒꯤ ꯈꯣꯡꯆꯠ ꯑꯁꯤꯗ ꯇꯦꯟꯇꯦꯇꯤꯚ ꯄ꯭ꯔꯣꯒ꯭ꯔꯥꯝ ꯑꯣꯏꯅ ꯃꯅꯤꯄꯨꯔ ꯑꯃꯁꯨꯡ ꯑꯁꯥꯝꯒꯤ ꯑꯣꯏꯅ 2027ꯇ ꯄꯥꯡꯊꯣꯛꯀꯗꯧꯔꯤꯕ ꯑꯦꯁꯦꯝꯕ꯭ꯂꯤ ꯃꯤꯈꯜꯒꯤ ꯃꯥꯡꯑꯣꯏꯅꯅ ꯁ꯭ꯇꯦꯠ ꯑꯅꯤ ꯑꯁꯤꯒꯤ BJPꯒꯤ ꯂꯨꯆꯤꯡꯕꯁꯤꯡꯒꯤ ꯑꯣꯏꯕ ꯃꯤꯐꯝ ꯄꯥꯡꯊꯣꯛꯇꯨꯅ ꯏꯂꯦꯛꯁꯟꯗ ꯇꯧꯒꯗꯕ ꯊꯕꯛ ꯊꯧꯔꯝꯁꯤꯡ ꯉꯁꯤ ꯅꯨꯃꯤꯗꯥꯡ ꯈꯟꯅꯔꯒꯅꯤ꯫ ꯃꯤꯌꯥꯝꯒꯤ ꯁꯔꯨꯛ ꯑꯃ ꯑꯣꯏꯅ PR ꯊꯝꯂꯤꯕ ꯃꯅꯤꯄꯨꯔ ꯁ꯭ꯇꯦꯠꯇ ꯄꯣꯄꯨꯂꯔ ꯒꯚꯔꯟꯃꯦꯟꯠ ꯑꯃ ꯂꯩꯍꯟꯅꯕꯒꯤꯗꯃꯛ ꯀꯨꯀꯤ MLAꯁꯤꯡꯒ ꯂꯣꯏꯅꯅ ꯃꯤꯐꯝ ꯄꯥꯡꯊꯣꯛꯅꯕꯒꯤ ꯊꯧꯔꯥꯡꯁꯤꯡ ꯃꯥꯡꯑꯣꯏꯅꯅ ꯇꯧꯕ ꯂꯩꯈ꯭ꯔꯦ꯫ ꯑꯗꯨꯕꯨ ꯃꯅꯤꯄꯨꯔꯒꯤ ꯀꯨꯀꯤ MLAꯁꯤꯡꯅ ꯀꯧꯔꯤꯕ ꯃꯤꯐꯝ ꯑꯁꯤꯗ ꯁꯔꯨꯛ ꯌꯥꯒꯅꯤ, ꯌꯥꯔꯣꯏ ꯍꯥꯏꯕꯒꯤ ꯇꯪ ꯇꯥꯕ ꯔꯤꯄꯣꯔꯠ ꯄꯤꯔꯛꯄ ꯂꯩꯇ꯭ꯔꯤ꯫ ꯅꯨꯃꯤꯠ ꯅꯤꯅꯤꯒꯤ ꯈꯣꯡꯆꯠꯇ ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯁꯥꯝꯗ ꯉꯁꯤ ꯂꯥꯛꯇꯨꯅ ꯑꯁꯥꯝ ꯁ꯭ꯇꯦꯠꯀꯤ ꯑꯣꯏꯅ ꯃꯦꯖꯔ ꯏꯟꯐ꯭ꯔꯥꯁ꯭ꯇ꯭ꯔꯛꯆꯔ ꯄ꯭ꯔꯣꯖꯦꯛꯁꯤꯡ ꯎꯔꯦꯞ ꯎꯌꯨꯝ ꯇꯝꯕꯒ ꯂꯣꯏꯅꯅ ꯏꯂꯦꯛꯁꯟꯒꯤ ꯃꯃꯥꯡ ꯑꯣꯏꯅ BJPꯒꯤ ꯂꯨꯆꯤꯡꯕꯁꯤꯡꯅ ꯄꯣꯂꯤꯇꯤꯀꯦꯜ ꯀꯟꯁꯣꯂꯤꯗꯦꯁꯟ ꯄꯥꯡꯊꯣꯛꯀꯗꯧꯔꯤꯕ ꯄꯣꯄꯨꯂꯔ ꯒꯚꯔꯟꯃꯦꯟꯠ ꯑꯃ ꯊꯝꯅꯕ ꯀꯨꯀꯤ MLA 10ꯒꯤ ꯃꯅꯨꯡꯗ ꯀꯨꯀꯤ MLA ꯅꯤꯄꯥꯟ ꯋꯥꯔꯤ ꯁꯥꯅꯔꯕ ꯌꯥꯏ ꯍꯥꯏꯅ ꯊꯥꯖꯕ ꯌꯥꯕ ꯄꯥꯎ ꯑꯃꯒꯤ ꯃꯇꯨꯡ ꯏꯟꯅ ꯐꯣꯡꯗꯣꯔꯛꯂꯤ꯫ ꯑꯃꯤꯠ ꯁꯥꯍꯒꯤ ꯑꯁꯥꯝ ꯈꯣꯡꯆꯠꯀꯤ ꯇꯦꯟꯇꯦꯇꯤꯚ ꯄ꯭ꯔꯣꯒ꯭ꯔꯥꯝ ꯃꯇꯨꯡ ꯏꯟꯅ ꯉꯁꯤ ꯅꯨꯃꯤꯗꯥꯡ ꯋꯥꯏꯔꯝ ꯑꯞꯄꯔ ꯑꯁꯥꯝꯒꯤ ꯗꯤꯕ꯭ꯔꯨꯒꯔ ꯑꯦꯌꯥꯔꯄꯣꯔꯠꯇ ꯍꯦꯛ ꯊꯨꯡꯂꯕꯒ ꯚꯥꯔꯇꯤꯌꯥ ꯖꯅꯇꯥ ꯄꯥꯔꯇꯤ, BJPꯒꯤ ꯃꯀꯣꯛ ꯊꯣꯡꯕ ꯂꯨꯆꯤꯡꯕꯁꯤꯡꯒ ꯎꯅꯗꯨꯅ ꯂꯥꯛꯀꯗꯧꯔꯤꯕ ꯑꯦꯁꯦꯝꯕ꯭ꯂꯤ ꯏꯂꯦꯛꯁꯟ ꯑꯁꯤꯒ ꯃꯔꯤ ꯂꯩꯅꯅ ꯄꯥꯔꯇꯤ ꯑꯁꯤꯅ ꯂꯧꯈꯠꯂꯛꯂꯤꯕ ꯊꯧꯔꯥꯡꯁꯤꯡꯒꯤ ꯃꯇꯥꯡꯗ ꯀꯨꯞꯅ ꯈꯟꯅꯈꯤ ꯍꯥꯏꯔꯤ꯫ ꯑꯃꯔꯣꯝꯗ, ꯄ꯭ꯔꯦꯁꯤꯗꯦꯟꯠ ꯔꯨꯜ ꯊꯝꯂꯤꯕ ꯃꯅꯤꯄꯨꯔ ꯁ꯭ꯇꯦꯠꯇ ꯑꯅꯧꯕ ꯄꯣꯄꯨꯂꯔ ꯒꯚꯔꯟꯃꯦꯟꯠ ꯑꯃ ꯑꯊꯨꯕ ꯃꯇꯝꯗ ꯊꯝꯅꯕꯒꯤꯗꯃꯛ ꯀꯨꯀꯤ MLA ꯅꯤꯄꯥꯟ ꯋꯥꯔꯤ ꯁꯥꯅꯔꯕ ꯌꯥꯏ ꯍꯥꯏꯔꯤ꯫ ꯑꯗꯨꯕꯨ ꯍꯧꯖꯤꯛ ꯐꯥꯎꯕꯒꯤ ꯑꯣꯏꯅ ꯀꯨꯀꯤ MLAꯁꯤꯡ ꯑꯃꯤꯠ ꯁꯥꯍꯒ ꯑꯁꯥꯝꯗ ꯋꯥꯔꯤ ꯁꯥꯟꯅꯕꯒꯤ ꯁꯤꯜꯂꯤ ꯂꯥꯡꯂꯤ ꯌꯥꯔꯣꯏ ꯍꯥꯏꯕꯒꯤ ꯆꯞ ꯆꯥꯕ ꯄꯥꯎ ꯈꯪꯍꯜꯂꯛꯄ ꯂꯩꯇ꯭ꯔꯤ꯫ ꯄꯟꯕ ꯌꯥꯏ, ꯃꯅꯤꯄꯨꯔ ꯁ꯭ꯇꯦꯠꯇ ꯍꯧꯖꯤꯛ ꯊꯝꯂꯤꯕ ꯄ꯭ꯔꯁꯤꯗꯦꯟꯠ ꯔꯨꯜ ꯑꯁꯤ ꯆꯍꯤ ꯑꯁꯤꯒꯤ ꯐꯦꯕ꯭ꯔꯨꯋꯥꯔꯤ 13ꯗ ꯆꯍꯤ 1 ꯃꯄꯨꯡ ꯐꯥꯒꯗꯧꯔꯤꯕꯅꯤ꯫ ꯀꯔꯤꯒꯨꯝꯕ ꯊꯝꯂꯤꯕ PR ꯑꯁꯤ ꯆꯍꯤ 1 ꯃꯄꯨꯡ ꯐꯥꯔꯕꯗꯤ, ꯍꯧꯖꯤꯛ ꯁꯁꯄꯦꯟꯗꯦꯗ ꯑꯦꯗꯃꯤꯅꯤꯁꯇ꯭ꯔꯦꯁꯟ ꯂꯩꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯁꯤ ꯗꯤꯖꯣꯜꯚ ꯇꯧꯈꯤꯕꯒꯤ ꯑꯣꯏꯊꯣꯛꯄ ꯂꯩꯕꯅ, ꯊꯝꯂꯤꯕ PR ꯑꯁꯤ ꯆꯍꯤ 1 ꯃꯄꯨꯡ ꯐꯥꯗ꯭ꯔꯤꯉꯩ ꯁꯦꯟꯇ꯭ꯔꯦꯜ BJP ꯂꯩꯉꯥꯛꯅ ꯑꯅꯧꯕ ꯄꯣꯄꯨꯂꯔ ꯒꯚꯔꯟꯃꯦꯟꯠ ꯑꯃ ꯃꯅꯤꯄꯨꯔ ꯁ꯭ꯇꯦꯠꯇ ꯂꯩꯍꯟꯅꯕ ꯀꯟꯅ ꯍꯣꯠꯅꯗꯨꯅ ꯂꯥꯛꯂꯤ꯫ ꯑꯃꯔꯣꯝꯗ, ꯀꯨꯀꯤ MLAꯁꯤꯡ ꯅꯠꯇꯕ ꯑꯇꯩ BJP MLAꯁꯤꯡꯒꯤ ꯑꯣꯏꯅꯗꯤ ꯁꯦꯟꯇ꯭ꯔꯦꯜ BJP ꯂꯩꯉꯥꯛꯅ ꯈꯪꯍꯜꯂꯛꯄ ꯂꯤꯗꯔ ꯑꯃꯒꯤ ꯃꯈꯥꯗ ꯑꯅꯧꯕ ꯄꯣꯄꯨꯂꯔ ꯒꯚꯔꯟꯃꯦꯟꯠ ꯑꯃ ꯃꯅꯤꯄꯨꯔꯗ ꯊꯝꯕꯗ ꯑꯌꯦꯠꯄ ꯂꯩꯇꯦ ꯍꯥꯏꯅ ꯑꯃꯠꯇ ꯑꯣꯏꯅ ꯐꯣꯡꯗꯣꯛꯈꯤꯕ ꯂꯩꯈ꯭ꯔꯦ꯫ ꯑꯗꯨꯕꯨ ꯌꯥꯝꯅ ꯂꯨꯔꯤꯕꯗꯤ ꯀꯨꯀꯤ MLAꯁꯤꯡꯒꯤ ꯃꯈꯥꯗ ꯀꯨꯀꯤ CSOꯁꯤꯡ ꯑꯃꯗꯤ ꯀꯨꯀꯤ ꯃꯤꯂꯤꯇꯦꯟꯠ ꯒ꯭ꯔꯨꯞꯁꯤꯡꯅ ꯒꯚꯔꯟꯃꯦꯟꯠ ꯃꯅꯤꯄꯨꯔꯗ ꯑꯅꯧꯕ ꯄꯣꯄꯨꯂꯔ ꯒꯚꯔꯟꯃꯦꯟꯠ ꯑꯃ ꯊꯝꯅꯕ ꯊꯧꯔꯥꯡ ꯑꯁꯤꯗ ꯁꯔꯨꯛ ꯌꯥꯕ ꯌꯥꯔꯣꯏ ꯍꯥꯏꯅ ꯐꯣꯡꯅ ꯋꯥꯔꯅꯤꯡ ꯇꯧꯗꯨꯅ ꯂꯥꯛꯂꯤ꯫ ꯑꯗꯨꯝ ꯑꯣꯏꯅꯃꯛ, ꯁꯦꯟꯇ꯭ꯔꯦꯜ BJP ꯂꯩꯉꯥꯛ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯈꯨꯠꯊꯥꯡꯗ ꯀꯨꯀꯤ CSOꯁꯤꯡꯒꯤ ꯂꯨꯆꯤꯡꯕꯁꯤꯡ ꯁꯁꯄꯦꯟꯁꯟ ꯑꯣꯐ ꯑꯣꯄꯔꯦꯁꯟꯗ ꯌꯥꯎꯔꯤꯕ UPF, KNO ꯑꯃꯗꯤ ꯀꯨꯀꯤ MLAꯁꯤꯡ ꯇꯥꯡꯀꯛ ꯀꯌꯥꯔꯛ ꯊꯣꯛꯅ ꯃꯃꯥꯡ ꯆꯍꯤꯒꯤ ꯗꯤꯁꯦꯝꯕꯔ ꯊꯥꯗꯒꯤ ꯍꯧꯗꯨꯅ ꯒꯨꯋꯥꯍꯥꯇꯤ ꯑꯃꯗꯤ ꯅ꯭ꯌꯨ ꯗꯦꯜꯂꯤꯗ ꯀꯧꯗꯨꯅ ꯃꯅꯤꯄꯨꯔꯒꯤ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯑꯃꯗꯤ ꯍꯣꯡꯂꯛꯂꯤꯕ ꯄꯣꯂꯤꯇꯤꯀꯦꯜ ꯁꯤꯅꯥꯔꯤꯑꯣ ꯑꯁꯤꯒꯤ ꯃꯇꯥꯡꯗ ꯈꯟꯅꯗꯨꯅ ꯑꯅꯧꯕ ꯄꯣꯄꯨꯂꯔ ꯒꯚꯔꯟꯃꯦꯟꯠ ꯑꯃ ꯃꯅꯤꯄꯨꯔꯗ ꯊꯝꯅꯕ ꯍꯣꯠꯅꯗꯨꯅ ꯂꯥꯛꯂꯤ꯫ ꯑꯣꯐꯤꯁꯤꯌꯦꯜ ꯑꯣꯏꯕ ꯄꯥꯎ ꯑꯃꯒꯤ ꯃꯇꯨꯡ ꯏꯟꯅ, ꯑꯃꯤꯠ ꯁꯥꯍꯅ ꯗꯤꯕ꯭ꯔꯨꯒꯔꯗ ꯂꯩꯔꯤꯉꯩ ꯃꯔꯨꯑꯣꯏꯕ ꯄ꯭ꯔꯣꯖꯦꯛꯠꯁꯤꯡ, ꯃꯔꯨꯑꯣꯏꯅ ꯗꯤꯕ꯭ꯔꯨꯒꯔꯗ ꯂꯨꯄꯥ ꯀ꯭ꯔꯣꯔ 284 ꯔꯣꯝꯅ ꯁꯥꯒꯗꯧꯔꯤꯕ ꯑꯅꯧꯕ ꯑꯦꯁꯦꯝꯕ꯭ꯂꯤ ꯕꯤꯜꯗꯤꯡ ꯌꯥꯎꯕ ꯑꯁꯥꯝ ꯑꯦꯁꯦꯝꯕ꯭ꯂꯤ ꯁꯦꯀꯦꯟ ꯀꯝꯄ꯭ꯂꯦꯛꯁ ꯍꯌꯦꯡ ꯑꯌꯨꯛ ꯄꯨꯡ 11ꯗ ꯎꯔꯦꯞ ꯎꯌꯨꯝ ꯇꯝꯒꯗꯧꯔꯤ꯫ ꯃꯈꯥ ꯇꯥꯔꯛꯄ ꯄꯥꯎꯗ, UNCꯒ ꯀꯨꯀꯤꯒ ꯌꯥꯅꯈꯤꯕ ꯋꯥꯐꯝ ꯍꯟꯗꯣꯛꯅꯕ ꯂꯨꯞ ꯑꯍꯨꯝꯅ ꯗꯤꯃꯥꯟ ꯇꯧꯈ꯭ꯔꯦ, KNOꯅ ꯊꯥꯒꯠꯂꯛꯂꯤ꯫ ꯏꯟꯄꯨꯏ ꯅꯥꯒꯥꯒꯤ ꯈꯨꯜ ꯀꯨꯀꯤꯒꯤ ꯃꯥꯜꯍꯟꯕ ꯃꯑꯣꯡꯗ ꯊꯥꯗꯣꯔꯛꯈꯤꯕ ꯋꯥꯔꯣꯜ ꯑꯗꯨꯒꯤ ꯃꯇꯥꯡꯗ ꯌꯨꯅꯥꯏꯇꯦꯗ ꯅꯥꯒꯥ ꯀꯥꯎꯟꯁꯤꯜ, UNCꯅ ꯃꯄꯨꯡ ꯐꯥꯅ ꯁꯦꯡꯗꯣꯔꯛꯀꯗꯕꯅꯤ ꯍꯥꯏꯅ ꯂꯨꯞ ꯑꯍꯨꯝꯅ ꯇꯛꯁꯤꯟꯈ꯭ꯔꯦ꯫ All Inpui Student Union, ꯏꯟꯄꯨꯏ ꯅꯥꯒꯥ ꯌꯨꯠ ꯑꯣꯔꯒꯅꯥꯏꯖꯦꯁꯟ ꯑꯃꯁꯨꯡ ꯏꯟꯄꯨꯏ ꯅꯥꯒꯥ ꯋꯨꯃꯦꯟꯁ ꯌꯨꯅꯤꯌꯟꯅ UNCꯒꯤ ꯄ꯭ꯔꯁꯤꯗꯦꯟꯠꯗ ꯄꯤꯁꯤꯟꯈꯤꯕ ꯆꯦꯔꯣꯜ ꯑꯃꯗ ꯍꯥꯏ, ꯀꯨꯀꯤ ꯏꯟꯄꯤ ꯃꯅꯤꯄꯨꯔ ꯑꯃꯗꯤ UNCꯅ ꯖꯅꯋꯥꯔꯤ 27ꯗ ꯊꯥꯗꯣꯔꯛꯈꯤꯕ ꯖꯣꯏꯟꯠ ꯁ꯭ꯇꯦꯠꯃꯦꯟꯠ ꯑꯗꯨ ꯄꯥꯔꯨꯕꯗ ꯑꯉꯛꯄ ꯄꯣꯛꯏ꯫ ꯅꯥꯒꯥꯁꯤꯡꯒꯤ ꯑꯦꯄꯦꯛꯁ ꯕꯣꯗꯤ ꯑꯃ ꯑꯣꯏꯔꯤꯕ UNꯅ K ꯁꯨꯡꯂꯨꯡ ꯚꯤꯂꯦꯖꯄꯨ ꯀꯨꯀꯤꯁꯤꯡꯒꯤ ꯈꯨꯜ ꯑꯣꯏꯅ ꯁꯛꯈꯪꯕꯒꯤ ꯃꯑꯣꯡꯗ ꯊꯥꯗꯣꯔꯛꯈꯤꯕ ꯆꯦꯔꯣꯜ ꯑꯗꯨꯅ ꯆꯃꯝꯅꯕ ꯄꯣꯛꯍꯜꯂꯦ꯫ ꯃꯐꯝ ꯑꯗꯨꯗ K ꯁꯨꯂꯨꯡ ꯀꯧꯕ ꯈꯨꯜ ꯑꯃꯠꯇ ꯂꯩꯇꯦ꯫ ꯂꯩꯉꯥꯛꯀꯤ ꯔꯦꯀꯣꯔꯗꯇꯁꯨ ꯌꯥꯎꯗꯦ꯫ ꯀꯨꯝꯖꯥ 2017ꯇ ꯏꯟꯄꯨꯏꯒꯤ ꯂꯝꯗ ꯐꯥꯔꯝ ꯍꯥꯎꯁ ꯑꯅꯤꯈꯛ ꯁꯥꯈꯤ꯫ ꯇꯥꯝꯐꯣꯏꯃꯣꯡ ꯑꯦꯔꯤꯌꯥꯗ ꯐꯥꯔꯝ ꯍꯥꯎꯁ ꯑꯅꯤ ꯁꯥꯈꯤꯕꯗꯨ ꯀꯁꯇꯃꯔꯤ ꯂꯣ ꯅꯠꯇ꯭ꯔꯒ ꯍꯤꯁꯇꯣꯔꯤꯀꯦꯜꯒꯤ ꯑꯣꯏꯕ ꯃꯑꯣꯡꯗ ꯈꯨꯜ ꯑꯣꯏꯅ ꯁꯛꯈꯪꯕ ꯂꯩꯇꯦ꯫ ꯁ꯭ꯇꯦꯠ ꯂꯩꯉꯥꯛꯅꯁꯨ ꯈꯨꯜꯅꯤ ꯍꯥꯏꯅ ꯂꯥꯎꯊꯣꯛꯈꯤꯕ ꯂꯩꯇꯦ꯫ UNC ꯑꯃꯁꯨꯡ ꯀꯤꯝꯒꯤ ꯖꯣꯏꯟꯠ ꯁ꯭ꯇꯦꯠꯃꯦꯟꯠ ꯑꯗꯨꯅ ꯃꯤꯌꯥꯝꯗ ꯆꯃꯝꯅꯕ ꯄꯣꯛꯍꯜꯂꯦ ꯍꯥꯏꯅ ꯄꯜꯂꯗꯨꯅ ꯆꯦꯔꯣꯜ ꯑꯁꯤꯅ ꯍꯥꯏ, ꯑꯆꯨꯝꯕꯗ ꯌꯨꯝꯐꯝ ꯑꯣꯏꯗꯕ ꯑꯃꯁꯨꯡ ꯀꯥꯡꯂꯨꯞ ꯈꯨꯗꯤꯡꯃꯛꯅ ꯌꯥꯅꯤꯡꯒꯗꯕ ꯃꯑꯣꯡꯗ ꯊꯕꯛ ꯄꯥꯏꯈꯠꯀꯗꯕꯅꯤ꯫ UNCꯅ ꯂꯝ ꯑꯃꯗꯤ ꯔꯥꯏꯠꯀ ꯃꯔꯤ ꯂꯩꯅꯕ ꯍꯤꯔꯝꯁꯤꯡ ꯍꯛꯆꯤꯟꯅ ꯂꯧꯕꯒ ꯂꯣꯏꯅꯅ ꯇꯔꯥꯏ ꯇꯔꯥꯏꯅ ꯊꯕꯛ ꯇꯧꯔꯣꯏꯗꯕꯅꯤ꯫ K ꯁꯨꯂꯨꯡꯕꯨ ꯀꯨꯀꯤꯒꯤ ꯈꯨꯜ ꯑꯃ ꯑꯣꯏꯅ ꯁꯛꯈꯪꯕꯒꯤ ꯃꯑꯣꯡꯗ ꯊꯥꯗꯣꯔꯛꯈꯤꯕ ꯖꯣꯏꯟꯠ ꯁ꯭ꯇꯦꯠꯃꯦꯟꯠ ꯑꯗꯨꯒꯤ ꯃꯇꯥꯡꯗ ꯃꯤꯌꯥꯝꯒꯤ ꯆꯃꯝꯅꯕ ꯀꯣꯛꯍꯟꯅꯕ UNCꯅ ꯃꯄꯨꯡ ꯐꯥꯅ ꯁꯦꯡꯗꯣꯔꯛꯀꯗꯕꯅꯤ꯫